ꯉꯁꯤ ꯅꯨꯡꯊꯤꯜꯒꯤ ꯄꯥꯎꯁꯤꯡꯅꯤ ꯃꯌꯥꯝ꯫ ꯃꯅꯤꯄꯨꯔꯒꯤ ꯋꯥꯡꯃꯗ ꯑꯃꯁꯨꯡ ꯏꯟꯗꯤꯌꯥꯒꯤ ꯋꯥꯡꯃꯗ ꯊꯣꯛꯄ ꯊꯧꯗꯣꯛ ꯋꯥꯊꯣꯛꯁꯤꯡꯗꯒꯤ ꯃꯔꯨꯑꯣꯏꯕ ꯄꯥꯎ ꯈꯔꯈꯛ ꯈꯟꯒꯠꯆꯔꯒ ꯃꯌꯥꯝꯗ ꯁꯤꯌꯔ ꯇꯧꯖꯒꯦ꯫ ꯑꯍꯥꯟꯕꯗ, ꯆꯥꯏꯅꯤꯁ ꯄ꯭ꯔꯗꯛꯁꯤꯡ ꯊꯤꯡꯅꯕ US ꯍꯥꯎꯁꯇ ꯂꯣ ꯄꯥꯁ ꯇꯧꯈ꯭ꯔꯦ꯫ ꯆꯥꯏꯅꯥꯒꯤ ꯖꯤꯟꯖꯤꯌꯥꯡ ꯄ꯭ꯔꯣꯚꯤꯟꯁꯇ ꯀꯝꯃꯨꯅꯤꯁ ꯆꯥꯏꯅꯥꯅ ꯍꯥꯡꯗꯣꯛꯄ ꯐꯣꯔꯁ ꯂꯦꯕꯔ ꯀꯝꯄꯅꯤꯁꯤꯡꯗ ꯑꯦꯊꯅꯤꯛ ꯋꯤꯒꯔ ꯃꯨꯁꯂꯤꯝꯁꯤꯡ ꯁꯤꯖꯤꯟꯅꯔꯒ ꯄꯨꯊꯣꯛꯄ ꯄꯣꯠꯂꯝꯁꯤꯡ ꯌꯨꯅꯥꯏꯇꯦꯗ ꯁ꯭ꯇꯦꯠꯇ ꯄꯨꯁꯤꯜꯂꯛꯄ ꯊꯤꯡꯅꯕ ꯂꯦꯖꯤꯁꯂꯦꯁꯟ ꯑꯃ ꯌꯨꯅꯥꯏꯇꯦꯗ ꯁ꯭ꯇꯦꯠ ꯍꯥꯎꯁ ꯑꯣꯐ ꯔꯤꯄ꯭ꯔꯖꯦꯟꯇꯦꯇꯤꯚꯁꯅ ꯄꯥꯁ ꯇꯧꯈ꯭ꯔꯦ꯫ ꯚꯣꯠ 403-3ꯗ ꯄꯥꯁ ꯇꯧꯈꯤꯕ Uyghur Forced Labor Prevention Act ꯑꯁꯤ ꯑꯦꯊꯅꯤꯛ ꯋꯤꯒꯔ ꯃꯨꯁꯂꯤꯝꯁꯤꯡ ꯁꯤꯖꯤꯟꯅꯔꯒ ꯄꯨꯊꯣꯛꯄ ꯄꯣꯠꯂꯝꯁꯤꯡ ꯂꯩꯕ ꯊꯤꯡꯅꯕꯒꯤꯗꯃꯛ ꯄ꯭ꯔꯤꯊꯤꯕꯤꯒꯤ ꯃꯐꯝ ꯑꯃꯗ ꯍꯦꯛꯇ ꯄꯥꯁ ꯇꯧꯕ ꯑꯍꯥꯟꯕ ꯂꯦꯖꯤꯁꯂꯦꯁꯟꯅꯤ꯫ ꯀꯜꯆꯔꯦꯜ ꯖꯦꯅꯣꯁꯥꯏꯗ ꯆꯠꯊꯕ ꯑꯁꯤꯗ ꯁꯦꯜꯒꯤ ꯀꯥꯟꯅꯅꯕ ꯐꯪꯍꯧꯅꯕ ꯆꯥꯏꯅꯤꯁ ꯀꯝꯃꯨꯅꯤꯁ ꯄꯥꯔꯇꯤꯅ ꯋꯤꯒꯔ ꯑꯃꯁꯨꯡ ꯑꯇꯩ ꯃꯥꯏꯅꯣꯔꯤꯇꯤꯁꯤꯡꯕꯨ ꯅꯝꯐꯨꯗ ꯊꯕꯛ ꯁꯨꯍꯜꯂꯤ ꯍꯥꯏꯅ ꯍꯥꯎꯁ ꯐꯣꯔꯦꯟ ꯑꯦꯐꯤꯌꯔꯁ ꯀꯃꯤꯇꯤꯅ ꯂꯤꯗ ꯔꯤꯄꯕ꯭ꯂꯤꯀꯥꯟ ꯑꯣꯏꯔꯤꯕ ꯀꯣꯡꯒ꯭ꯔꯦꯁꯃꯦꯟ ꯃꯥꯏꯀꯦꯜ ꯃꯦꯀꯣꯜꯅ ꯐꯣꯡꯗꯣꯛꯈꯤ꯫ ꯁꯤꯟꯖꯤꯌꯥꯡꯗ ꯍꯧꯖꯤꯛ ꯅꯝꯊꯕꯒꯤ ꯊꯕꯛ ꯆꯠꯊꯔꯤꯕ ꯑꯁꯤ ꯄꯥꯛ ꯆꯥꯎꯕꯗ ꯑꯃꯁꯨꯡ ꯇꯝꯊꯤꯕ ꯑꯅꯤꯃꯛꯇ ꯑꯉꯛꯄ ꯐꯪꯂꯤ꯫ ꯀꯟꯁꯇ꯭ꯔꯛꯁꯟ ꯀꯝꯄꯅꯤꯁꯤꯡꯗ ꯃꯤ ꯃꯤꯂꯤꯌꯟ 1ꯗꯒꯤ 3 ꯐꯥꯎꯕ ꯐꯥꯖꯤꯜꯂꯒ ꯊꯝꯂꯤ꯫ ꯀꯨꯞꯅ ꯌꯦꯡꯁꯤꯟꯕ ꯑꯃꯁꯨꯡ ꯄꯥꯛ ꯁꯟꯅ ꯕ꯭ꯔꯦꯟꯋꯥꯁ ꯇꯧꯅꯕ ꯍꯣꯠꯅꯕ ꯌꯥꯎꯔꯤ꯫ ꯏꯃꯨꯡ ꯀꯌꯥ ꯊꯨꯒꯥꯏꯕ, ꯑꯉꯥꯡꯁꯤꯡꯒꯤ ꯃꯃꯥ ꯃꯄꯥ ꯁꯠꯇꯣꯛꯅꯍꯟꯕꯒꯤ ꯊꯕꯛ ꯇꯧꯔꯤ꯫ ꯑꯉꯥꯡ ꯄꯣꯛꯍꯟꯗꯅꯕ ꯍꯣꯠꯅꯕ ꯑꯃꯁꯨꯡ ꯅꯝꯐꯨꯗ ꯑꯉꯥꯡ ꯌꯩꯊꯍꯟꯕꯒꯤ ꯊꯕꯛ ꯇꯧꯔꯤ ꯍꯥꯏꯅ ꯃꯦꯀꯣꯜꯅ ꯍꯥꯏꯈꯤ꯫ ꯆꯥꯏꯅꯤꯁ ꯀꯝꯃꯨꯅꯤꯁ ꯄꯥꯔꯇꯤꯅ ꯃꯁꯥꯒꯤ ꯁꯛꯇꯤ, ꯀꯟꯇ꯭ꯔꯣꯜ ꯑꯃꯁꯨꯡ ꯃꯁꯥꯒꯤ ꯑꯅꯤꯡꯕꯗ ꯇꯧꯕ ꯃꯈꯜꯒꯤ ꯁꯥꯁꯟ ꯄꯥꯛꯊꯣꯛ ꯆꯥꯎꯊꯣꯛꯍꯟꯕ ꯍꯣꯠꯅꯔꯤ ꯍꯥꯏꯕ ꯋꯥꯐꯝꯁꯤꯗ ꯄ꯭ꯔꯤꯊꯤꯕꯤꯒꯤ ꯂꯩꯕꯥꯛꯁꯤꯡꯅ ꯆꯥꯏꯅꯥꯒꯤ ꯌꯨꯝꯂꯣꯟꯅꯕꯁꯤꯡꯅ ꯑꯃꯁꯨꯡ ꯑꯃꯦꯔꯤꯀꯟꯁꯤꯡꯅ ꯋꯥꯈꯜ ꯋꯥꯐꯝ ꯊꯣꯛꯏ ꯍꯥꯏꯅ ꯃꯦꯀꯣꯜꯅ ꯍꯥꯏꯈꯤ꯫ ꯃꯈꯣꯏꯅ ꯂꯥꯛꯁꯤꯟꯕ ꯉꯝꯕꯒꯤ ꯋꯥꯡꯃꯗ ꯂꯩꯕ ꯙꯔꯃ, ꯀꯜꯆꯔꯦꯜ ꯁꯛꯇꯥꯛ ꯑꯃꯁꯨꯡ ꯃꯤꯄꯨꯝ ꯈꯨꯗꯤꯡꯃꯛꯀꯤ ꯅꯤꯡꯈꯥ ꯇꯝꯕ ꯄꯥꯝꯕ ꯑꯁꯤ ꯃꯈꯣꯏꯅ ꯊ꯭ꯔꯦꯠꯅꯤ, ꯃꯥꯡ ꯇꯥꯛꯍꯟꯒꯗꯕꯅꯤ ꯍꯥꯏꯅ ꯂꯧꯔꯤ ꯍꯥꯏꯅ ꯀꯣꯡꯒ꯭ꯔꯦꯁꯃꯦꯟ ꯑꯁꯤꯅꯁꯨ ꯃꯈꯥ ꯇꯥꯅ ꯐꯣꯡꯗꯣꯔꯛꯂꯤ꯫ ꯑꯇꯣꯞꯄ ꯈꯪꯖꯤꯟꯕꯗ ꯀꯥꯟꯅꯕ ꯃꯔꯨꯑꯣꯏꯕ ꯄꯥꯎ ꯑꯃꯅ ꯑꯃꯨꯛ ꯅꯣꯕꯦꯜ ꯄ꯭ꯔꯥꯏꯖꯀꯤ ꯁꯦꯜ ꯗꯣꯂꯔ ꯃꯤꯂꯤꯌꯟ 1.1 ꯌꯧꯔꯦ꯫ ꯅꯣꯕꯦꯜ ꯄ꯭ꯔꯥꯏꯖ ꯑꯃꯃꯝꯒ ꯂꯣꯏꯅꯕ ꯁꯦꯜ ꯌꯥꯎꯕ ꯏꯟꯚꯦꯂꯞ ꯑꯗꯨ ꯆꯍꯤ ꯑꯁꯤꯒꯤ ꯗꯣꯅꯔ ꯃꯤꯂꯤꯌꯟ 9ꯗꯒꯤ 10ꯗ ꯗꯣꯂꯔ ꯃꯤꯂꯤꯌꯟ 11ꯗ ꯍꯦꯟꯒꯠꯂꯒꯅꯤ ꯍꯥꯏꯅ ꯅꯣꯕꯦꯜ ꯐꯥꯎꯟꯗꯦꯁꯟꯅ ꯉꯁꯤ ꯐꯣꯡꯗꯣꯛꯈ꯭ꯔꯦ꯫ Medicine, physics, chemistry, literature, piece ꯑꯃꯁꯨꯡ ꯏꯀꯣꯅꯣꯃꯤꯛꯁꯇ ꯆꯍꯤ ꯑꯁꯤꯒꯤ ꯄ꯭ꯔꯖꯥꯁꯤꯡ ꯑꯣꯛꯇꯣꯕꯔ 5ꯗ ꯂꯥꯎꯊꯣꯛꯂꯒꯅꯤ꯫ ꯅꯣꯕꯦꯜ ꯐꯥꯎꯟꯗꯦꯁꯟꯅ ꯃꯁꯤꯒꯤ ꯁꯦꯟ-ꯊꯨꯝ ꯐꯒꯠꯍꯟꯅꯕꯒꯤ ꯄ꯭ꯔꯣꯒ꯭ꯔꯥꯝ ꯑꯃ ꯆꯠꯊꯕ ꯍꯧꯈꯤꯕ ꯏꯪ 2011ꯗ ꯄ꯭ꯔꯥꯏꯖꯀꯤ ꯁꯦꯟꯐꯝ ꯑꯗꯨ ꯁ꯭ꯋꯦꯗꯤꯁ ꯀ꯭ꯔꯣꯅꯔ ꯃꯤꯂꯤꯌꯟ 10ꯗꯒꯤ 8ꯗ ꯍꯟꯊꯈꯤ꯫ ꯏꯪ 2012ꯒꯤ ꯍꯧꯒꯠꯂꯛꯄꯗꯒꯤꯗꯤ ꯃꯁꯤꯒꯤ ꯏꯟꯚꯦꯁꯠꯃꯦꯟꯠ ꯀꯦꯄꯤꯇꯦꯜ ꯑꯗꯨ ꯀ꯭ꯔꯣꯅꯔ ꯕꯤꯂꯤꯌꯟ 3ꯗꯒꯤ ꯕꯤꯂꯤꯌꯟ 4.6ꯇ ꯍꯦꯟꯒꯠꯂꯛꯈꯤ꯫ ꯄ꯭ꯔꯥꯏꯖ ꯑꯁꯤꯕꯨ ꯍꯧꯗꯣꯔꯛꯈꯤꯕ ꯏꯟꯚꯦꯟꯇꯔ ꯑꯃꯁꯨꯡ ꯁ꯭ꯀꯣꯂꯔ ꯑꯜꯐ꯭ꯔꯦꯗ ꯅꯣꯕꯦꯜꯅ ꯃꯥꯒꯤ 1895 ꯋꯤꯜꯗ 1866ꯇ ꯃꯍꯥꯛꯅ ꯗꯥꯏꯅꯥꯃꯥꯏꯠ ꯏꯟꯚꯦꯁꯠꯃꯦꯟꯠ ꯇꯧꯈꯤꯕꯗꯨꯗꯒꯤ ꯐꯪꯈꯤꯕ ꯌꯥꯝꯂꯕ ꯂꯟ-ꯊꯨꯝ ꯑꯃ, ꯍꯥꯏꯕꯗꯤ ꯁ꯭ꯋꯦꯗꯤꯁ ꯀ꯭ꯔꯣꯅꯔ ꯃꯤꯂꯤꯌꯟ 31.5, ꯉꯁꯤꯒꯤ ꯚꯦꯂꯨꯗ ꯀ꯭ꯔꯣꯅꯔ ꯕꯤꯂꯤꯌꯟ 2.2 ꯔꯣꯝ, ꯗꯣꯂꯔ ꯃꯤꯂꯤꯌꯟ 222, ꯌꯨꯔꯣ ꯃꯤꯂꯤꯌꯟ 203 ꯔꯣꯝꯒꯤ ꯃꯥꯒꯤ ꯁ꯭ꯇꯦꯛꯀꯤ ꯑꯌꯥꯝꯕ ꯁꯔꯨꯛ ꯑꯗꯨ ꯄ꯭ꯔꯖꯥꯁꯤꯡ ꯑꯁꯤꯒꯤ ꯐꯟ ꯑꯣꯏꯅꯕ ꯏꯟꯚꯦꯁꯠ ꯇꯧꯅꯕ ꯍꯥꯏꯔꯝꯈꯤ꯫ ꯁ꯭ꯇꯣꯛꯍꯣꯝꯅ ꯃꯁꯥꯒꯤ ꯑꯦꯋꯥꯔꯗ ꯁꯦꯔꯤꯃꯣꯅꯤ ꯑꯃꯁꯨꯡ ꯕꯦꯡꯀ꯭ꯋꯦꯠ ꯑꯗꯨ ꯄꯦꯟꯗꯦꯃꯤꯛꯀꯤ ꯃꯔꯝꯗꯒꯤ ꯆꯍꯤ ꯑꯁꯤꯗ ꯇꯣꯛꯂꯒ ꯇꯦꯂꯤꯚꯤꯖꯟ ꯏꯚꯦꯟꯠ ꯑꯃꯅ ꯃꯍꯨꯠ ꯁꯤꯜꯂꯒꯅꯤ ꯍꯥꯏꯅ ꯐꯥꯎꯟꯗꯦꯁꯟ ꯑꯁꯤꯅ ꯃꯃꯥꯡꯗ ꯂꯥꯎꯊꯣꯛꯈ꯭ꯔꯦ ꯍꯥꯏꯅꯁꯨ ꯄꯥꯎꯆꯦ ꯑꯁꯤꯅ ꯃꯈꯥ ꯇꯥꯅ ꯐꯣꯡꯗꯣꯔꯛꯂꯤ꯫ ꯃꯌꯥꯝ ꯅꯣꯕꯦꯜ ꯄ꯭ꯔꯥꯏꯖ ꯐꯪꯅꯕ ꯀꯟꯅ ꯍꯣꯠꯅꯔꯣꯍꯦ, ꯄ꯭ꯔꯥꯏꯖꯁꯦ ꯑꯗꯨꯛꯀꯤ ꯃꯇꯤꯛ ꯆꯥꯎꯔꯦ꯫ ꯑꯉꯛꯄꯅꯦ ꯃꯌꯥꯝ, USꯇ ꯊꯣꯛꯂꯤꯕ ꯄꯥꯎꯁꯤꯡꯁꯤ ꯉꯛꯄꯗꯒꯤ ꯉꯛꯄ꯫ ꯑꯃꯈꯛꯇꯪ ꯃꯌꯥꯝꯗ ꯁꯤꯌꯔ ꯇꯧꯖꯒꯦ, ꯃꯌꯥꯝ ꯈꯛꯇꯪ ꯃꯨꯟꯅ ꯇꯥꯕꯤꯌꯨ꯫ ꯃꯤꯈꯜꯗ ꯃꯥꯏꯊꯤꯔꯕꯗꯤ ꯏꯪꯅ ꯂꯩꯉꯥꯛ ꯁꯤꯟꯅꯅꯕ ꯐꯤꯔꯦꯞ ꯂꯧ ꯍꯥꯏꯕ ꯇ꯭ꯔꯝꯞꯅ ꯌꯥꯈꯤꯗ꯭ꯔꯦ꯫ ꯃꯈꯣꯏꯒꯤ ꯂꯩꯕꯥꯛꯀꯤ ꯑꯣꯏꯕ ꯄꯣꯂꯤꯇꯤꯀꯦꯜꯒꯤ ꯑꯣꯏꯕ ꯋꯥꯔꯣꯜꯅꯤ, ꯃꯌꯥꯝꯗꯁꯨ ꯁꯤꯌꯔ ꯇꯧꯖꯒꯦ꯫ US president Donald ꯇ꯭ꯔꯝꯞꯅ ꯉꯔꯥꯡ ꯂꯥꯛꯀꯗꯧꯔꯤꯕ ꯃꯤꯈꯜꯗ ꯃꯍꯥꯛ ꯀꯔꯤꯒꯨꯝꯕ ꯃꯥꯏꯊꯤꯕ ꯇꯥꯔꯕꯗꯤ ꯁꯥꯟꯇꯤ ꯑꯣꯏꯅ ꯂꯩꯉꯥꯛ ꯁꯤꯟꯅꯅꯕꯒꯤ ꯐꯤꯔꯦꯞ ꯂꯧ ꯌꯥꯈꯤꯗ꯭ꯔꯦ꯫ ꯀꯔꯤꯒꯨꯝꯕ ꯃꯍꯥꯛ ꯃꯥꯏꯊꯤꯔꯕꯗꯤ ꯃꯗꯨ ꯑꯔꯥꯟꯕ ꯃꯦꯜ-ꯏꯟ ꯚꯣꯇꯤꯡꯒꯤ ꯃꯔꯝꯗꯒꯤꯅꯤ ꯑꯃꯁꯨꯡ ꯑꯃꯦꯔꯤꯀꯟꯁꯤꯡꯅ ꯃꯥꯒꯤ ꯃꯥꯌꯣꯛꯇ ꯚꯣꯠ ꯍꯦꯟꯅ ꯊꯥꯗꯕꯒꯤ ꯃꯔꯝꯗꯒꯤ ꯅꯠꯇꯦ ꯍꯥꯏꯈ꯭ꯔꯦ꯫ ꯃꯦꯜꯅ ꯚꯣꯠ ꯊꯥꯗꯕꯅ ꯄꯥꯛ ꯆꯥꯎꯅ ꯂꯥꯟꯕꯒꯤ ꯈꯨꯗꯝ ꯂꯩꯇꯦ꯫ ꯐꯔꯦ, ꯀꯔꯤ ꯊꯣꯛꯄꯒꯦ ꯍꯥꯏꯕꯗꯨ ꯑꯩꯈꯣꯏ ꯌꯦꯡꯁꯤ꯫ ꯕꯦꯂꯣꯠꯁꯤꯡꯒꯤ ꯃꯔꯝꯗ ꯑꯩꯍꯥꯛꯅ ꯌꯥꯝꯅ ꯀꯟꯅ ꯋꯥꯀꯠꯂꯤ ꯍꯥꯏꯕꯁꯤ ꯅꯈꯣꯏꯅ ꯈꯪꯂꯕꯅꯤ꯫ ꯕꯦꯂꯣꯠꯁꯤꯡ ꯑꯁꯤ ꯗꯤꯖꯥꯁꯇꯔ ꯑꯃꯅꯤ ꯍꯥꯏꯅ ꯃꯍꯥꯛꯅ ꯁꯥꯟꯇꯤ ꯑꯣꯏꯕ ꯂꯩꯉꯥꯛ ꯁꯤꯟꯅꯅꯕ ꯑꯃ ꯇꯧꯒꯗ꯭ꯔꯥ ꯍꯥꯏꯅ ꯋꯥꯏꯠ ꯍꯥꯎꯁꯇ ꯄ꯭ꯔꯦꯁꯇ ꯄꯤꯕ ꯄꯥꯎꯗꯝ ꯑꯃꯗ ꯍꯪꯂꯛꯈꯤꯕꯗ ꯇ꯭ꯔꯝꯞꯅ ꯍꯥꯏꯕ ꯍꯧꯈꯤ, ꯀꯔꯤꯒꯨꯝꯕ ꯄ꯭ꯔꯣꯇꯦꯁ ꯈꯔꯗ ꯍꯤꯡꯁꯥꯒꯤ ꯊꯧꯗꯣꯛꯁꯤꯡ ꯊꯣꯛꯈꯤꯕ ꯑꯗꯨꯗ ꯄꯟꯕ ꯑꯣꯏꯅ ꯔꯤꯄꯣꯔꯇꯔ ꯑꯗꯨꯅ ꯃꯤꯌꯥꯝꯅ ꯔꯥꯏꯑꯣꯇꯤꯡ ꯇꯧꯏ ꯍꯥꯏꯕꯁꯤ ꯑꯩꯍꯥꯛ ꯈꯪꯏ꯫ ꯂꯩꯉꯥꯛꯀꯤ ꯁꯛꯇꯤ ꯁꯥꯟꯇꯤ ꯑꯣꯏꯅ ꯈꯨꯠꯁꯤꯟꯅꯕ ꯁꯣꯏꯍꯟꯗꯅꯕ ꯅꯍꯥꯛꯅ ꯐꯤꯔꯦꯞ ꯂꯧꯒꯗ꯭ꯔꯥ ꯍꯥꯏꯅ ꯀꯟꯅ ꯇꯛꯁꯤꯜꯂꯒ ꯍꯪꯈꯤ꯫ ꯕꯦꯂꯣꯠꯁꯤꯡ ꯑꯗꯨ ꯂꯧꯊꯣꯛꯈ꯭ꯔꯦ ꯑꯃꯁꯨꯡ ꯃꯗꯨꯗ ꯅꯈꯣꯏ ꯑꯃꯁꯨꯡ ꯑꯩꯈꯣꯏ ꯌꯥꯝꯅ ꯁꯥꯟꯇꯤ ꯑꯣꯏꯕ ꯐꯪꯒꯅꯤ꯫ ꯄꯨꯛꯆꯦꯜ ꯇꯤꯡꯅ ꯍꯥꯏꯔꯕꯗ ꯈꯨꯠꯁꯤꯟꯅꯕ ꯑꯃ ꯂꯩꯔꯣꯏ꯫ ꯂꯩꯉꯥꯛ ꯃꯈꯥ ꯇꯥꯅ ꯆꯠꯊꯕ ꯑꯃ ꯂꯩꯒꯅꯤ ꯍꯥꯏꯅ ꯇ꯭ꯔꯝꯞꯅ ꯍꯥꯏꯈꯤ꯫ ꯕꯦꯂꯣꯠꯁꯤꯡ ꯀꯟꯇ꯭ꯔꯣꯜꯒꯤ ꯋꯥꯡꯃꯗ ꯂꯩ, ꯅꯍꯥꯛꯅ ꯃꯗꯨ ꯈꯪꯏ꯫ ꯃꯗꯨꯒ ꯅꯍꯥꯛꯅ ꯃꯗꯨ ꯑꯇꯩ ꯑꯇꯣꯞꯄ ꯑꯃꯗꯒꯤ ꯍꯦꯟꯅ ꯈꯪꯂꯤꯕ ꯃꯤ ꯑꯗꯨ ꯀꯅꯥꯅꯣ ꯍꯥꯏꯕꯗꯨꯁꯨ ꯑꯩ ꯈꯪꯏ꯫ ꯗꯦꯃꯣꯀ꯭ꯔꯦꯠꯁꯤꯡꯅ ꯑꯇꯩ ꯑꯃꯗꯒꯤ ꯃꯗꯨ ꯍꯦꯟꯅ ꯐꯖꯅ ꯈꯪꯏ ꯍꯥꯏꯈꯤ꯫ ꯑꯦꯚꯤꯗꯦꯟꯁ ꯌꯥꯎꯗꯅ ꯗꯣꯅꯥꯜꯗ ꯇ꯭ꯔꯝꯞꯅ ꯃꯈꯥ ꯇꯥꯔꯗꯨꯅ ꯗꯦꯃꯣꯀ꯭ꯔꯦꯠꯁꯤꯡꯅ ꯄꯥꯛ ꯁꯟꯅ ꯃꯦꯜ ꯏꯟ ꯚꯣꯇꯤꯡ ꯁꯧꯒꯠꯂꯤ, ꯃꯗꯨ ꯃꯤꯌꯥꯝꯒꯤ ꯐꯅꯕꯒꯤ ꯅꯠꯇꯦ, ꯐꯜꯁꯤꯡ ꯂꯥꯟꯅ ꯁꯦꯝꯖꯤꯟꯅꯕꯅꯤ ꯅꯠꯇ꯭ꯔꯒꯅ ꯀꯔꯞ ꯇꯧꯅꯕꯅꯤ ꯍꯥꯏꯈꯤ꯫ ꯀꯔꯤꯒꯨꯝꯕ ꯗꯦꯃꯣꯀ꯭ꯔꯦꯇꯤꯛ ꯄ꯭ꯔꯁꯤꯗꯦꯟꯁꯤꯌꯦꯜ ꯀꯦꯟꯗꯤꯗꯦꯠ ꯖꯣ ꯕꯤꯗꯦꯟꯅ ꯃꯥꯏ ꯄꯥꯛꯈꯤꯕ ꯇꯥꯔꯕꯗꯤ ꯐꯜꯁꯤꯡ ꯑꯗꯨ ꯃꯍꯥꯛ ꯌꯥꯒꯗ꯭ꯔꯥ ꯍꯥꯏꯅ ꯍꯥꯟꯅꯁꯨ ꯇ꯭ꯔꯝꯞꯇ ꯍꯪꯈ꯭ꯔꯕꯅꯤ꯫ ꯐꯣꯛꯁ ꯅ꯭ꯌꯨꯁꯀꯤ ꯀ꯭ꯔꯤꯁ ꯋꯤꯁꯦꯁꯅ ꯖꯨꯂꯥꯏꯗ ꯍꯪꯈꯤꯕꯗ, "ꯑꯩꯍꯥꯛꯅ ꯌꯦꯡꯈꯤꯕ ꯇꯥꯏ, ꯌꯦꯡꯉꯨ, ꯅꯪꯁꯨ ꯑꯩꯁꯨ ꯌꯦꯡꯈꯤꯕ ꯇꯥꯕꯅꯤ꯫ ꯑꯩꯍꯥꯛꯅ ꯍꯧꯖꯤꯛ ꯍꯣꯏ ꯍꯦꯛꯇ ꯍꯥꯏꯔꯣꯏ, ꯇꯧꯔꯣꯏꯁꯨ ꯍꯥꯏꯔꯣꯏ" ꯍꯥꯏꯅ ꯇ꯭ꯔꯝꯞꯅ ꯃꯈꯥ ꯇꯥꯅꯁꯨ ꯐꯣꯡꯗꯣꯛꯈꯤ ꯍꯥꯏꯅ ꯄꯥꯎꯆꯦꯁꯤ ꯈꯨꯠꯊꯥꯡꯗ ꯃꯈꯥ ꯇꯥꯅ ꯐꯣꯡꯗꯣꯔꯛꯂꯤ꯫ ꯑꯗꯨꯒ ꯂꯣꯏꯁꯤꯜꯂꯛꯄ ꯑꯣꯏꯅ ꯑꯩꯈꯣꯏ ꯃꯅꯤꯄꯨꯔꯗ ꯊꯣꯛꯄ ꯅꯣꯡ ꯌꯥꯝ ꯀꯟꯅ ꯆꯨꯕꯅ ꯃꯌꯥꯝꯅꯁꯨ ꯋꯥꯍꯟꯕ ꯍꯧꯔꯛꯑꯦ꯫ ꯃꯌꯥꯝ ꯆꯥꯎꯔꯥꯛꯅ ꯚꯤꯗꯤꯑꯣ ꯃꯆꯥ ꯉꯥꯛꯇꯪ, ꯀꯟꯇꯦꯟ ꯃꯆꯥ ꯉꯥꯛꯇꯪ ꯃꯌꯥꯝꯅ ꯍꯥꯞꯆꯔꯝꯒꯦ꯫ ꯃꯣꯊꯥ ꯚꯤꯂꯦꯖꯀꯤ ꯇꯝꯄꯥꯛ ꯂꯧ ꯑꯦꯀꯔ 4ꯔꯣꯝ ꯏꯁꯤꯡꯅ ꯆꯦꯟꯊꯈ꯭ꯔꯦ꯫ ꯇꯦꯡꯅꯧꯄꯥꯜ ꯗꯤꯁꯇ꯭ꯔꯤꯛꯀꯤ ꯃꯅꯨꯡ ꯆꯟꯕ ꯕꯣꯔꯗꯔ ꯇꯥꯎꯟ ꯃꯣꯔꯦꯒꯤ ꯏꯟꯗꯣ ꯃ꯭ꯌꯥꯟꯃꯥꯔ ꯂꯝꯈꯩ ꯃꯅꯥꯛ ꯃꯣꯔꯦ ꯄꯨꯂꯤꯁ ꯁ꯭ꯇꯦꯁꯟꯗꯒꯤ ꯀꯤꯂꯣꯃꯤꯇꯔ 7ꯂꯣꯝ ꯂꯥꯞꯅ ꯂꯩꯕ ꯃꯣꯊꯥ ꯚꯤꯂꯦꯖꯇ ꯇꯝꯄꯥꯛ ꯂꯧꯐꯝ ꯆꯥꯎꯔꯥꯛꯅ ꯑꯦꯀꯔ 4ꯔꯣꯝ ꯂꯣꯛꯅꯨꯡꯗꯒꯤ ꯆꯦꯟꯊꯔꯛꯄ ꯂꯩꯅꯥꯡ ꯌꯥꯎꯕ ꯏꯁꯤꯡꯅ ꯆꯦꯟꯊꯈ꯭ꯔꯦ꯫ ꯄꯥꯎ ꯑꯁꯤꯅ ꯍꯥꯏ, ꯍꯧꯈꯤꯕ ꯅꯨꯃꯤꯠ ꯈꯔꯅꯤ ꯑꯁꯤꯗ ꯂꯦꯞꯇꯅ ꯆꯨꯈꯤꯕ ꯅꯣꯡꯅ ꯃꯔꯝ ꯑꯣꯏꯔꯒ ꯐꯧ ꯁꯥꯠꯄ ꯍꯧꯔꯕ ꯇꯝꯄꯥꯛ ꯂꯧꯐꯝ ꯑꯦꯀꯔ 4ꯔꯣꯝ ꯂꯣꯛꯅꯨꯡꯗꯒꯤ ꯆꯦꯟꯊꯔꯛꯄ ꯂꯩꯅꯥꯡ ꯌꯥꯎꯕ ꯏꯁꯤꯡꯅ ꯆꯦꯟꯊꯈꯤꯕꯅꯤ꯫ ꯃꯣꯊꯥ ꯚꯤꯂꯦꯖꯀꯤ ꯆꯤꯐ W.S. ꯃꯣꯂꯨꯟ ꯑꯅꯥꯜꯅ ꯄꯥꯎꯃꯤꯁꯤꯡꯗ ꯍꯥꯏ, ꯁꯥꯠꯄ ꯍꯧꯔꯛꯂꯕ ꯐꯧꯗ ꯅꯠꯇꯅ ꯂꯐꯨ ꯑꯃꯗꯤ ꯆꯨ ꯄꯥꯝꯕꯤ ꯀꯌꯥꯁꯨ ꯑꯃꯥꯡ ꯑꯇꯥ ꯊꯣꯛꯍꯟꯈꯤ꯫ ꯚꯤꯂꯦꯖ ꯑꯁꯤꯗ ꯑꯅꯥꯜ ꯑꯃꯗꯤ ꯀꯨꯀꯤ ꯐꯨꯔꯨꯞꯀꯤ ꯄꯨꯟꯅ ꯌꯨꯝꯅꯥꯛ 26ꯀꯤ ꯈꯨꯟꯖꯥ 130ꯔꯣꯝ ꯈꯨꯟꯗꯥꯃꯤꯟꯅꯔꯤꯕꯅꯤ꯫ ꯍꯟꯗꯛ ꯀꯣꯚꯤꯗ-19ꯒꯤ ꯑꯊꯤꯡꯕ ꯀꯌꯥꯅ ꯃꯔꯝ ꯑꯣꯏꯔꯒ ꯊꯕꯛ ꯁꯨꯐꯝ ꯂꯩꯇꯕꯒꯤ ꯑꯋꯥꯕ ꯃꯥꯌꯣꯛꯅꯔꯤꯉꯩ ꯑꯁꯤꯗ ꯇꯝꯄꯥꯛ ꯂꯧꯐꯝ ꯑꯦꯀꯔ 4ꯔꯣꯝ ꯐꯧ ꯁꯥꯠꯄ ꯍꯧꯔꯛꯂꯕ ꯃꯇꯝ ꯑꯁꯤꯗ ꯏꯁꯤꯡꯅ ꯆꯦꯟꯊꯈꯤꯕ ꯑꯁꯤꯅ ꯈꯨꯟꯖꯥꯁꯤꯡ ꯀꯣꯛꯇ ꯈꯨꯠ ꯍꯥꯞꯄꯒ ꯃꯥꯟꯅꯔꯦ꯫ ꯃꯔꯝ ꯑꯗꯨꯅ ꯒꯣꯚꯔꯟꯃꯦꯟꯠ ꯑꯃꯗꯤ ꯗꯤꯁꯇ꯭ꯔꯤꯛ ꯑꯦꯗꯃꯤꯅꯤꯁꯇ꯭ꯔꯦꯁꯟ ꯑꯃꯁꯨꯡ ꯃꯔꯤ ꯂꯩꯅꯕ ꯗꯤꯄꯥꯔꯠꯃꯦꯟꯠꯅ ꯑꯊꯨꯕꯗ ꯃꯤꯠꯌꯦꯡ ꯆꯪꯕꯤꯗꯨꯅ ꯈꯨꯟꯖꯥꯁꯤꯡꯒꯤ ꯑꯋꯥꯕ ꯑꯁꯤ ꯀꯣꯛꯅꯕ ꯍꯣꯠꯅꯕꯗ ꯃꯇꯦꯡ ꯄꯥꯡꯕꯤꯌꯨ ꯍꯥꯏꯅꯁꯨ ꯃꯍꯥꯛꯅ ꯑꯄꯤꯜ ꯇꯧꯈꯤ ꯍꯥꯏꯅ ꯄꯥꯎꯆꯦꯁꯤ ꯈꯨꯠꯊꯥꯡꯗ ꯃꯈꯥ ꯇꯥꯅ ꯐꯣꯡꯗꯣꯔꯛꯂꯤ꯫ ꯑꯗꯨꯒ ꯃꯌꯥꯝ, ꯍꯣꯔꯦꯟ ꯅꯨꯡꯗꯥꯡꯋꯥꯏꯔꯝꯒꯤ ꯄꯥꯎꯗꯤ ꯅꯨꯡꯉꯥꯏꯕꯁꯨ ꯃꯌꯥꯝ ꯌꯥꯎꯒꯗꯧꯔꯤ꯫ ꯑꯗꯨꯅ ꯍꯣꯔꯦꯟ ꯅꯨꯡꯗꯥꯡꯋꯥꯏꯔꯝꯒꯤ ꯄꯥꯎꯗ ꯃꯌꯥꯝ ꯁꯨꯡꯁꯣꯏ ꯁꯣꯏꯗꯅ ꯇꯥꯕꯤꯌꯨ꯫ ꯁꯤꯌꯔꯒ ꯅꯨꯡꯊꯤꯜꯒꯤ ꯄꯥꯎꯁꯤ ꯃꯇꯥꯡ ꯑꯁꯤꯗ ꯂꯣꯏꯁꯤꯟꯖꯔꯒꯦ꯫ Thank you.